ꯎꯈ꯭ꯔꯨꯜ ꯗꯤꯁꯇ꯭ꯔꯤꯛꯀꯤ ꯅꯨꯡꯁꯪꯈꯣꯡꯒꯤ ꯑꯦꯝꯕꯨꯁꯇ ARꯒꯤ ꯄꯔꯁꯣꯅꯦꯜ ꯑꯅꯤ ꯁꯤꯔꯒ ꯅꯤꯄꯥꯟ ꯁꯣꯛꯈꯤ ꯍꯥꯏꯕꯒꯤ ꯄꯥꯎꯒ ꯂꯣꯏꯅꯅ ꯀꯝꯕꯥꯏꯟ ꯐꯣꯔꯁꯅ ꯄꯥꯛ ꯁꯟꯅ ꯑꯣꯄꯔꯦꯁꯟ ꯆꯠꯊꯕ ꯍꯧꯈ꯭ꯔꯦ ꯍꯥꯏꯕ ꯑꯞꯗꯦꯠ ꯑꯃ ꯊꯝꯖꯔꯤ꯫ ꯉꯔꯥꯡ ꯅꯨꯡꯊꯤꯜ NH 202 Imphal Ukhrul ꯂꯝꯕꯤꯒꯤ ꯅꯨꯡꯁꯪꯈꯣꯡ ꯂꯣꯡꯁꯪ ꯔꯤꯚꯔ ꯃꯌꯥꯗ ꯈꯨꯠꯂꯥꯏ ꯄꯥꯏꯕꯁꯤꯡꯒꯤ ꯑꯦꯝꯕꯨꯁꯇ ꯑꯁꯥꯝ ꯔꯥꯏꯐꯜꯁꯀꯤ ꯄꯔꯁꯣꯅꯦꯜ ꯑꯅꯤ ꯂꯩꯈꯤꯗ꯭ꯔꯤ, ꯅꯤꯄꯥꯟꯅ ꯁꯣꯛꯂꯤ꯫ ꯊꯧꯗꯣꯛ ꯑꯗꯨꯒꯤ ꯃꯇꯨꯡꯗ ꯅꯥꯀꯜ ꯑꯅꯤꯒꯤ ꯃꯔꯛꯇ ꯕꯣꯝ ꯑꯀꯟꯕ ꯃꯑꯣꯡ ꯅꯣꯡꯃꯩ ꯀꯥꯞꯅꯈ꯭ꯔꯦ꯫ ꯊꯧꯗꯣꯛ ꯑꯗꯨꯅ ꯃꯔꯝ ꯑꯣꯏꯔꯒ ꯃꯅꯥꯛ ꯅꯛꯄꯗ ꯂꯩꯔꯤꯕ ꯃꯤꯌꯥꯝ ꯑꯀꯤ ꯇꯨꯖꯨꯡ ꯀꯌꯥ ꯃꯥꯌꯣꯛꯅꯔꯦ ꯍꯥꯏꯔꯤ꯫ ꯄꯥꯎꯁꯤꯅ ꯃꯈꯥ ꯇꯥꯅ ꯍꯥꯏꯔꯤꯕꯅ, ꯉꯔꯥꯡ ꯅꯨꯡꯊꯤꯜ ꯄꯨꯡ 1:30ꯔꯣꯝ ꯇꯥꯕ ꯃꯇꯝꯗ ꯎꯈ꯭ꯔꯨꯜ ꯗꯤꯁꯇ꯭ꯔꯤꯛꯀꯤ 40ꯁꯨꯕ ꯑꯁꯥꯝ ꯔꯥꯏꯐꯜꯁꯀꯤ ꯀꯥꯡꯕꯨꯁꯤꯡ ꯑꯗꯨꯗ ꯁꯪꯁꯛꯇ ꯂꯩꯕ ꯃꯈꯣꯏꯒꯤ ꯕꯇꯥꯂꯤꯌꯟ ꯀ꯭ꯋꯥꯔꯇꯔ ꯇꯝꯅ ꯂꯥꯛꯄꯒꯤ ꯂꯝꯕꯤꯗ ꯈꯨꯠꯂꯥꯏ ꯄꯥꯏꯕꯁꯤꯡ ꯑꯗꯨꯅ ꯑꯦꯝꯕꯨꯁ ꯑꯗꯨ ꯆꯠꯊꯔꯛꯈꯤꯕꯅꯤ꯫ ꯊꯧꯗꯣꯛ ꯑꯗꯨꯗ ꯑꯁꯥꯝ ꯔꯥꯏꯐꯜꯁꯀꯤ ꯄꯔꯁꯣꯅꯦꯜ ꯑꯅꯤ ꯁꯤꯈꯤ, ꯑꯗꯨꯒ ꯄꯔꯁꯣꯅꯦꯜ ꯈꯔ ꯑꯃꯁꯨ ꯑꯁꯣꯛ ꯑꯄꯟ ꯌꯥꯎꯔꯝꯕ ꯌꯥꯏ ꯍꯥꯏꯅ ꯊꯥꯖꯅꯔꯤ꯫ ꯂꯣꯀꯦꯜ ꯚꯤꯂꯦꯖꯔꯁꯤꯡꯒꯤ ꯃꯇꯨꯡ ꯏꯟꯅꯗꯤ, ꯈꯨꯠꯂꯥꯏ ꯄꯥꯏꯕꯁꯤꯡꯅ ꯉꯔꯥꯡ ꯑꯦꯝꯕꯨꯁ ꯆꯠꯊꯈꯤꯕ ꯅꯨꯡꯁꯪꯈꯣꯡ ꯍꯥꯏꯔꯤꯕ ꯃꯐꯝ ꯑꯁꯤ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗꯒꯤ ꯀꯤꯂꯣꯃꯤꯇꯔ 17ꯂꯣꯝ ꯆꯠꯂꯒ ꯂꯩꯕ ꯃꯐꯝ ꯑꯃꯅꯤ꯫ ꯉꯔꯥꯡ ꯅꯨꯡꯊꯤꯜ ꯄꯨꯡ 1:30ꯔꯣꯝ ꯇꯥꯕ ꯃꯇꯝꯗ ꯈꯨꯠꯂꯥꯏ ꯄꯥꯏꯕꯁꯤꯡꯅ ꯑꯁꯥꯝ ꯔꯥꯏꯐꯜꯁꯇ ꯑꯦꯝꯕꯨꯁ ꯆꯠꯊꯔꯛꯈꯤꯕ ꯃꯇꯝ ꯑꯗꯨꯗ ꯃꯅꯥꯛ ꯅꯛꯄꯗ ꯂꯩꯔꯤꯕ ꯂꯧꯕꯨꯛꯁꯤꯡꯗ ꯈꯨꯟꯖꯥꯁꯤꯡꯅ ꯂꯧ ꯁꯨꯗꯨꯅ ꯂꯩꯕ ꯃꯇꯝꯅꯤ꯫ ꯑꯦꯝꯕꯨꯁ ꯑꯗꯨꯗ ꯅꯥꯀꯜ ꯑꯅꯤꯒꯤ ꯃꯔꯛꯇ ꯄꯨꯡ 2ꯔꯣꯝ ꯆꯨꯞꯅ ꯅꯣꯡꯃꯩ ꯀꯥꯞꯅꯈꯤ꯫ ꯊꯧꯗꯣꯛ ꯑꯗꯨꯅ ꯃꯔꯝ ꯑꯣꯏꯔꯒ ꯂꯧꯕꯨꯛꯇ ꯊꯕꯛ ꯁꯨꯔꯤꯕꯁꯤꯡ ꯑꯗꯨ ꯃꯊ꯭ꯋꯥꯏ ꯍꯤꯡꯅꯕ ꯃꯥꯅ ꯃꯥꯅ ꯊꯣꯛꯄ ꯂꯥꯟꯖꯦꯟꯅꯈꯤ ꯍꯥꯏꯔꯤ꯫ ꯊꯧꯗꯣꯛ ꯑꯗꯨꯗ ꯂꯩꯈꯤꯗ꯭ꯔꯕ ꯑꯁꯥꯝ ꯔꯥꯏꯐꯜꯁꯀꯤ ꯄꯔꯁꯣꯅꯦꯜꯁꯤꯡ ꯑꯗꯨ ꯋꯥꯔꯦꯟ ꯑꯣꯐꯤꯁꯔ ꯕꯜꯋꯥꯟ ꯁꯤꯡꯍ ꯑꯃꯁꯨꯡ ꯑꯁꯥꯝ ꯔꯥꯏꯐꯜꯁꯀꯤ ꯗ꯭ꯔꯥꯏꯚꯔ ꯑꯣꯏꯅ ꯍꯜꯕꯤꯗꯥꯔ CM ꯁꯤꯡꯍ ꯀꯧꯏ꯫ ꯊꯧꯗꯣꯛ ꯑꯗꯨꯒ ꯃꯔꯤ ꯂꯩꯅꯅ ꯑꯁꯥꯝ ꯔꯥꯏꯐꯜꯁꯅ ꯃꯅꯥꯛ ꯅꯛꯄ ꯖꯒꯥꯁꯤꯡꯗ ꯄꯥꯛ ꯁꯟꯅ ꯊꯤꯕ ꯍꯨꯝꯕꯒꯤ ꯊꯕꯛ ꯆꯠꯊꯈ꯭ꯔꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯃꯤꯐꯥ ꯃꯤꯄꯨꯟꯒꯤ ꯄꯥꯎꯗꯤ ꯐꯪꯕ ꯉꯝꯗ꯭ꯔꯤ꯫ ꯂꯩꯃꯈꯣꯡꯒꯤ ꯀꯦꯟꯗ꯭ꯔꯤꯌꯥ ꯕꯤꯗ꯭ꯌꯥꯂꯌꯥꯒꯤ ꯃꯍꯩꯔꯣꯏꯁꯤꯡ ꯑꯥꯔꯃꯤꯅ ꯀꯦꯁꯄꯔ ꯒꯥꯔꯤꯗ ꯍꯥꯞꯇꯨꯅ ꯊꯤꯟꯗꯣꯛ ꯊꯤꯟꯖꯤꯟ ꯇꯧꯈ꯭ꯔꯦ꯫ ꯀꯥꯡꯄꯣꯛꯄꯤ ꯗꯤꯁꯇ꯭ꯔꯤꯛ ꯐꯥꯎꯗꯨꯅ ꯆꯠꯂꯤꯕ ꯅꯦꯁꯅꯦꯜ ꯍꯥꯏꯋꯦꯁꯤꯡ ꯑꯃꯁꯨꯡ ꯁ꯭ꯇꯦꯠ ꯍꯥꯏꯋꯦꯁꯤꯡ ꯈꯨꯗꯛꯇ ꯍꯥꯡꯗꯣꯛꯇꯨꯅ ꯀꯥꯡꯄꯣꯛꯄꯤꯗ ꯍꯤꯗꯥꯛ ꯂꯥꯡꯊꯛ ꯑꯃꯁꯨꯡ ꯆꯥꯅ ꯊꯛꯅꯕ ꯄꯣꯠꯂꯝꯁꯤꯡ ꯐꯪꯍꯟꯒꯗꯕꯅꯤ ꯍꯥꯏꯅ ꯀꯣꯇꯨꯒꯤ ꯂꯝꯖꯤꯡ ꯃꯈꯥꯗ ꯀꯨꯀꯤꯁꯤꯡꯅ ꯆꯠꯊꯔꯤꯕ ꯈꯣꯡꯖꯪ ꯑꯁꯤꯒ ꯃꯔꯤ ꯂꯩꯅꯅ ꯂꯩꯃꯈꯣꯡꯒꯤ ꯀꯦꯟꯗ꯭ꯔꯤꯌꯥ ꯕꯤꯗ꯭ꯌꯥꯂꯌꯥ KVꯗ ꯇꯝꯕ ꯃꯍꯩꯔꯣꯏꯁꯤꯡ ꯉꯔꯥꯡꯗꯒꯤ ꯑꯥꯔꯃꯤꯅ ꯀꯦꯁꯄꯔ ꯒꯥꯔꯤ ꯁꯤꯖꯤꯟꯅꯗꯨꯅ ꯊꯤꯟꯗꯣꯛ ꯊꯤꯟꯖꯤꯟ ꯇꯧꯕꯒꯤ ꯊꯕꯛꯁꯤꯡ ꯆꯠꯊꯕ ꯍꯧꯈ꯭ꯔꯦ꯫ ꯀꯨꯀꯤꯁꯤꯡꯅ ꯆꯪꯁꯤꯜꯂꯛꯈꯤꯕ ꯈꯣꯡꯖꯪ ꯑꯁꯤꯒꯤ ꯃꯅꯨꯡ ꯆꯟꯅ ꯂꯩꯃꯈꯣꯡꯒꯤ ꯀꯦꯟꯗ꯭ꯔꯤꯌꯥ ꯕꯤꯗ꯭ꯌꯥꯂꯌꯥꯗ ꯇꯝꯂꯤꯕ ꯃꯍꯩꯔꯣꯏꯁꯤꯡ ꯑꯗꯨ ꯂꯩꯃꯈꯣꯡ ꯑꯥꯔꯃꯤ ꯀꯦꯝꯞ ꯃꯌꯥ ꯅꯛꯅ ꯂꯩꯔꯤꯕ ꯑꯦꯛꯁ ꯑꯥꯔꯃꯤ ꯑꯣꯐꯤꯁꯥꯔ ꯀꯣꯂꯣꯅꯤꯒꯤ ꯑꯦꯔꯤꯌꯥꯗ ꯊꯠꯇꯨꯅ ꯆꯪꯍꯟꯗꯕꯗꯒꯤ ꯀꯥꯟꯇꯣ ꯁꯥꯕꯜꯗ ꯅꯥꯒꯥ ꯑꯃꯁꯨꯡ ꯃꯩꯇꯩꯁꯤꯡꯅ ꯑꯀꯟꯕ ꯄ꯭ꯔꯣꯇꯦꯁ ꯆꯠꯊꯗꯨꯅ ꯂꯥꯛꯈꯤꯕꯅꯤ꯫ ꯄ꯭ꯔꯣꯇꯦꯁ ꯑꯗꯨꯒꯤ ꯃꯅꯨꯡ ꯆꯟꯅ ꯑꯥꯔꯃꯤꯒꯤ ꯒꯥꯔꯤꯁꯤꯡ ꯐꯥꯎꯕ ꯆꯠꯊꯣꯛ ꯆꯠꯁꯤꯟ ꯇꯧꯕ ꯑꯊꯤꯡꯕ ꯄꯤꯈꯤ꯫ ꯑꯗꯨꯕꯨ ꯑꯥꯔꯃꯤꯒꯤ ꯃꯥꯏꯀꯩꯗꯒꯤꯗꯤ ꯀꯦꯟꯗ꯭ꯔꯤꯌꯥ ꯕꯤꯗ꯭ꯌꯥꯂꯌꯥꯗ ꯇꯝꯂꯤꯕ ꯃꯍꯩꯔꯣꯏꯁꯤꯡ ꯑꯁꯣꯏ ꯑꯉꯥꯝ ꯊꯣꯛꯇꯅꯕ ꯉꯥꯛ ꯁꯦꯟꯕꯒꯤ ꯗꯥꯏꯇ ꯃꯈꯣꯏꯅ ꯂꯧꯔꯒꯅꯤ ꯍꯥꯏꯅ ꯊꯥꯖꯕ ꯄꯤꯕꯗꯒꯤ ꯃꯤꯌꯥꯝꯒꯤ ꯈꯣꯡꯖꯪ ꯑꯗꯨ ꯍꯟꯗꯣꯛꯈꯤꯕꯅꯤ꯫ ꯀꯨꯀꯤꯁꯤꯡꯅ ꯀꯦꯟꯗ꯭ꯔꯤꯌꯥ ꯕꯤꯗ꯭ꯌꯥꯂꯌꯥꯗ ꯇꯝꯕ ꯃꯍꯩꯔꯣꯏꯁꯤꯡ ꯃꯍꯩ ꯇꯝꯕ ꯆꯠꯄꯗ ꯑꯊꯤꯡꯕ ꯊꯝꯂꯛꯈꯤꯕ ꯑꯗꯨꯒ ꯃꯔꯤ ꯂꯩꯅꯅ ꯅꯥꯒꯥ ꯑꯃꯁꯨꯡ ꯃꯩꯇꯩ ꯀꯝꯃꯨꯅꯤꯇꯤꯁꯤꯡꯅ ꯆꯪꯁꯤꯜꯂꯕ ꯈꯣꯡꯖꯪ ꯑꯗꯨ ꯍꯟꯗꯣꯛꯈ꯭ꯔꯕꯁꯨ, ꯅꯥꯒꯥ ꯃꯤꯆꯝ ꯇꯔꯨꯛ ꯑꯗꯨ ꯍꯥꯠꯄꯗ ꯆꯦꯟꯅꯔꯤꯕ ꯃꯤꯑꯣꯏꯁꯤꯡ ꯐꯥꯗꯨꯅ ꯃꯇꯤꯛ ꯆꯥꯕ ꯖꯁꯇꯤꯁ ꯐꯪꯍꯟꯒꯗꯕꯅꯤ ꯍꯥꯏꯅ ꯀꯥꯟꯇꯣ ꯁꯥꯕꯜ ꯆꯠꯊꯈꯤꯕ ꯈꯣꯡꯖꯪ ꯑꯗꯨꯗꯤ ꯍꯟꯗꯣꯛꯄ ꯂꯩꯇ꯭ꯔꯤ꯫ ꯈꯣꯡꯖꯪ ꯑꯁꯤꯒꯤ ꯃꯅꯨꯡ ꯆꯟꯅ ꯀꯥꯟꯇꯣ ꯁꯥꯕꯜ ꯔꯣꯝꯗꯒꯤ ꯂꯩꯃꯈꯣꯡ ꯑꯥꯔꯃꯤ ꯑꯃꯁꯨꯡ ꯀꯥꯡꯄꯣꯛꯄꯤ ꯑꯦꯔꯤꯌꯥꯗ ꯃꯔꯨꯑꯣꯏꯅ ꯀꯨꯀꯤꯁꯤꯡꯅ ꯇꯥꯔꯤꯕ ꯃꯐꯝꯁꯤꯡ ꯆꯥꯅ ꯊꯛꯅꯕ ꯄꯣꯠꯂꯝꯁꯤꯡ ꯄꯨꯁꯤꯟꯕꯗ ꯑꯊꯤꯡꯕ ꯊꯝꯕꯒꯤ ꯈꯣꯡꯖꯪ ꯑꯗꯨꯗꯤ ꯃꯤꯍꯥꯠ ꯑꯁꯤꯒꯤ ꯖꯁꯇꯤꯁ ꯐꯪꯗ꯭ꯔꯤꯕ ꯐꯥꯎꯕ ꯆꯠꯊꯒꯅꯤ ꯍꯥꯏꯔꯤ꯫ ꯑꯃꯔꯣꯝꯗ, ꯑꯥꯔꯃꯤꯅ ꯀꯦꯟꯗ꯭ꯔꯤꯌꯥ ꯕꯤꯗ꯭ꯌꯥꯂꯌꯥꯗ ꯇꯝꯂꯤꯕ ꯃꯍꯩꯔꯣꯏꯁꯤꯡ ꯑꯁꯣꯏ ꯑꯉꯥꯝ ꯑꯃꯠꯇ ꯊꯣꯛꯍꯜꯂꯣꯏ ꯍꯥꯏꯅ ꯊꯥꯖꯕ ꯄꯤꯈꯤꯕ ꯃꯇꯨꯡ ꯏꯟꯅ, ꯉꯔꯥꯡ ꯀꯥꯟꯇꯣ ꯁꯥꯕꯜꯗꯒꯤ ꯂꯩꯃꯈꯣꯡꯗ ꯂꯩꯕ ꯀꯦꯟꯗ꯭ꯔꯤꯌꯥ ꯕꯤꯗ꯭ꯌꯥꯂꯌꯥ ꯐꯥꯎꯕꯒꯤ ꯂꯝꯕꯤꯒꯤ ꯁꯔꯨꯛ ꯑꯗꯨ ꯀꯨꯀꯤꯁꯤꯡꯅ ꯑꯌꯦꯠ ꯑꯄꯟ ꯄꯤꯕ ꯉꯝꯗꯅꯕ ꯉꯔꯥꯡ ꯑꯌꯨꯛ ꯑꯉꯟꯕꯗꯒꯤ ꯍꯧꯅ ꯌꯥꯝꯂꯕ ꯑꯥꯔꯃꯤ ꯑꯃꯁꯨꯡ ꯑꯁꯥꯝ ꯔꯥꯏꯐꯜꯁ ꯀꯥꯡꯕꯨꯅ ꯉꯥꯛꯁꯦꯟꯈꯤ꯫ ꯂꯣꯏꯅꯅ ꯑꯌꯨꯛ ꯄꯨꯡ 7:30ꯔꯣꯝ ꯇꯥꯕꯗꯒꯤ ꯍꯧꯅ ꯃꯩꯇꯩ ꯑꯃꯁꯨꯡ ꯅꯥꯒꯥ ꯌꯥꯎꯅ ꯇꯣꯉꯥꯟ ꯇꯣꯉꯥꯟꯕ ꯀꯝꯃꯨꯅꯤꯇꯤꯁꯤꯡꯒꯤ ꯄꯨꯟꯅ ꯃꯍꯩꯔꯣꯏ 58 ꯑꯥꯔꯃꯤꯒꯤ ꯀꯦꯁꯄꯔ ꯒꯥꯔꯤ, ꯑꯁꯥꯝ ꯔꯥꯏꯐꯜꯁꯀꯤ ꯇ꯭ꯔꯛ ꯑꯃꯁꯨꯡ ꯅꯦꯄꯥꯂꯤ ꯗ꯭ꯔꯥꯏꯚꯔꯁꯤꯡꯅ ꯊꯧꯕ ꯚꯦꯟꯁꯤꯡꯗ ꯍꯥꯞꯇꯨꯅ ꯑꯀꯟꯕ ꯑꯥꯔꯃꯤꯒꯤ ꯊꯧꯔꯥꯡꯁꯤꯡꯒ ꯂꯣꯏꯅꯅ ꯄꯨꯈꯤ ꯍꯥꯏꯔꯤ꯫ CMꯅ ꯀꯨꯀꯤ ꯃꯤꯂꯤꯇꯦꯟꯠꯁꯤꯡꯒꯤ ꯐ꯭ꯂꯦꯒꯇ ꯍꯥꯏꯀꯠ ꯂꯩꯀꯠ ꯇꯝꯕ ꯀꯟꯗꯦꯝ ꯇꯧꯏ꯫ ꯂꯩꯈꯤꯗ꯭ꯔꯕ ꯊꯥꯂꯣꯟ ꯀꯦꯟꯗ꯭ꯔꯒꯤ MLA ꯕꯨꯡꯖꯥꯒꯤꯟ ꯕꯜꯇꯦꯒꯤ ꯃꯐꯝꯗ ꯍꯥꯏꯀꯠ ꯂꯩꯀꯠ ꯇꯝꯈꯤꯕꯒꯤ ꯊꯧꯔꯝ ꯑꯗꯨꯗ ꯂꯩꯈꯤꯗ꯭ꯔꯕ ꯑꯁꯤꯒꯤ ꯍꯛꯆꯥꯡꯗ ꯀꯨꯞꯂꯤꯕ ꯀꯨꯀꯤ ꯃꯤꯂꯤꯇꯦꯟꯠꯁꯤꯡ ꯑꯃꯁꯨꯡ ꯀꯨꯀꯤ CSOꯁꯤꯡꯅ ꯁꯦꯄꯔꯦꯠ ꯑꯦꯗꯃꯤꯅꯤꯁꯇ꯭ꯔꯦꯁꯟ ꯗꯤꯃꯥꯟꯗ ꯁꯤꯖꯤꯟꯅꯕ ꯐ꯭ꯂꯦꯒꯇ ꯍꯥꯏꯀꯠ ꯂꯩꯀꯠ ꯇꯝꯈꯤꯕ ꯑꯗꯨ ꯄꯤꯁ ꯁꯥꯏꯀ꯭ꯂꯤꯁ ꯑꯦꯟ ꯁꯣꯁꯤꯌꯦꯜ ꯑꯦꯛꯇꯤꯚꯤꯁ ꯃꯥꯂꯦꯝ ꯊꯣꯉꯥꯝꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯊꯧꯔꯝ ꯑꯗꯨꯗ ꯆꯤꯐ ꯃꯤꯅꯤꯁꯇꯔꯅ ꯀꯨꯀꯤ CSOꯁꯤꯡ ꯑꯃꯁꯨꯡ ꯀꯨꯀꯤ ꯃꯤꯂꯤꯇꯦꯟꯠꯁꯤꯡꯅ ꯁꯦꯄꯔꯦꯠ ꯑꯦꯗꯃꯤꯅꯤꯁꯇ꯭ꯔꯦꯁꯟ ꯗꯤꯃꯥꯟꯒꯤ ꯃꯍꯨꯠ ꯁꯤꯟꯕ ꯑꯣꯏꯅ ꯃꯈꯣꯏꯒꯤ ꯁꯤꯝꯕꯣꯜ ꯑꯣꯏꯅ ꯁꯤꯖꯤꯟꯅꯔꯤꯕ ꯐꯤꯔꯥꯜꯅ ꯆꯤꯐ ꯃꯤꯅꯤꯁꯇꯔꯅ ꯍꯥꯏꯀꯠ ꯂꯩꯀꯠ ꯇꯝꯈꯤꯕ ꯑꯁꯤ BJPꯅ ꯂꯨꯆꯤꯡꯕ ꯒꯣꯚꯔꯟꯃꯦꯟꯠ ꯑꯁꯤꯅ ꯁꯦꯄꯔꯦꯠ ꯑꯦꯗꯃꯤꯅꯤꯁꯇ꯭ꯔꯦꯁꯟ ꯁꯧꯒꯠꯂꯤ ꯍꯥꯏꯕꯅꯤ꯫ ꯊꯧꯑꯣꯡ ꯑꯁꯤ ꯃꯅꯤꯄꯨꯔ ꯌꯨꯅꯤꯇꯤ ꯑꯃꯁꯨꯡ ꯇꯦꯔꯤꯇꯣꯔꯤ ꯏꯟꯇꯤꯒ꯭ꯔꯤꯇꯤ ꯀꯟꯅꯅꯕ ꯆꯣꯛꯊꯕ ꯅꯥꯏꯗꯅ ꯍꯣꯠꯅꯔꯤꯕ ꯑꯃꯁꯨꯡ ꯑꯄꯨꯟꯕ ꯃꯅꯤꯄꯨꯔ ꯑꯃꯒꯤ ꯑꯥꯏꯗꯤꯌꯥ ꯁꯧꯒꯠꯂꯤꯕꯁꯤꯡꯗ ꯆꯥꯎꯅ ꯅꯤꯡꯕ ꯀꯥꯏꯍꯜꯂꯤ꯫ ꯊꯧꯔꯝ ꯑꯗꯨ ꯌꯥꯎꯅꯕ ꯆꯤꯐ ꯃꯤꯅꯤꯁꯇꯔꯅ ꯕꯥꯏ ꯔꯣꯗꯇ ꯆꯠꯄꯒꯤ ꯃꯍꯨꯠꯇ ꯍꯦꯂꯤꯀꯣꯞꯇꯔꯗ ꯆꯠꯈꯤꯕ ꯑꯗꯨꯅ ꯁ꯭ꯇꯦꯠ ꯑꯁꯤꯗ ꯐ꯭ꯔꯤ ꯃꯨꯚꯃꯦꯟꯠ ꯑꯃꯁꯨꯡ ꯁꯦꯜꯐ ꯄꯕ꯭ꯂꯤꯛ ꯃꯨꯚꯃꯦꯟꯠ ꯐꯦꯜ ꯑꯣꯏꯔꯦ ꯍꯥꯏꯕꯗꯨ ꯃꯌꯦꯛ ꯁꯦꯡꯅ ꯇꯥꯛꯂꯦ ꯍꯥꯏꯅ ꯐꯣꯡꯗꯣꯔꯛꯂꯤ꯫ ꯑꯃꯔꯣꯝꯗ ꯒꯣꯚꯔꯟꯃꯦꯟꯠꯀꯤ ꯃꯥꯏꯀꯩꯗꯒꯤ ꯑꯔꯥꯝꯕꯥꯏ ꯇꯦꯡꯒꯣꯜ ꯚꯤꯂꯦꯖ ꯚꯣꯂꯟꯇꯤꯌꯔ ꯑꯃꯁꯨꯡ ꯌꯨꯊꯁꯤꯡꯒꯤ ꯃꯊꯛꯇ ꯑꯔꯥꯟꯕ ꯃꯔꯥꯜ ꯀꯌꯥ ꯁꯤꯖꯤꯜꯂꯤꯕ ꯑꯁꯤ ꯈꯨꯗꯛꯇ ꯂꯦꯞꯀꯗꯕꯅꯤ ꯑꯃꯁꯨꯡ ꯐꯥꯖꯤꯜꯂꯤꯕ ꯃꯤꯑꯣꯏꯁꯤꯡ ꯑꯗꯨ ꯀꯟꯗꯤꯁꯟ ꯑꯃꯠꯇ ꯌꯥꯎꯗꯅ ꯊꯥꯗꯣꯔꯛꯀꯗꯕꯅꯤ ꯍꯥꯏꯔꯤ꯫ ꯃꯣꯔꯦꯗ ꯃꯤꯑꯣꯏ 106 ꯗꯦꯡꯒꯤ ꯄꯣꯖꯤꯇꯤꯚ ꯑꯣꯏꯔꯤ꯫ ꯃꯣꯔꯦ ꯍꯣꯁꯄꯤꯇꯥꯜ ꯃꯃꯥꯡ ꯊꯥ ꯖꯨꯟ 1ꯗꯒꯤ 30 ꯐꯥꯎꯕꯗ ꯃꯤꯑꯣꯏ 200ꯔꯣꯝꯒꯤ ꯕ꯭ꯂꯗ ꯇꯦꯁ ꯇꯧꯕꯗ ꯃꯤꯑꯣꯏ 106 ꯗꯦꯡꯒꯤ ꯄꯣꯖꯤꯇꯤꯚ ꯑꯣꯏꯔꯝꯕꯒ ꯂꯣꯏꯅꯅ ꯃꯤꯑꯣꯏ ꯃꯔꯤ ꯃꯦꯂꯦꯔꯤꯌꯥ ꯄꯣꯖꯤꯇꯤꯚ ꯑꯣꯏꯔꯝꯕ ꯊꯦꯡꯅꯔꯦ ꯍꯥꯏꯔꯤ꯫ ꯃꯣꯔꯦ ꯍꯣꯁꯄꯤꯇꯥꯜꯗ ꯃꯊꯧ ꯇꯧꯔꯤꯕ ꯗꯣꯛꯇꯔꯁꯤꯡꯅ ꯀꯟꯅ ꯍꯣꯠꯅꯕꯗꯒꯤ ꯑꯃꯗꯤ ꯂꯥꯏꯕꯛ ꯐꯕꯗꯒꯤ ꯂꯥꯏꯅꯥꯁꯤꯡ ꯑꯁꯤꯅ ꯃꯔꯝ ꯑꯣꯏꯔꯒ ꯍꯧꯖꯤꯛ ꯐꯥꯎꯕꯒꯤ ꯑꯣꯏꯅꯗꯤ ꯃꯤ ꯁꯤꯕꯒꯤ ꯊꯧꯗꯣꯛ ꯑꯃꯠꯇ ꯊꯦꯡꯅꯗꯅ ꯂꯩꯔꯤ꯫ ꯍꯧꯖꯤꯛ ꯍꯣꯁꯄꯤꯇꯥꯜ ꯑꯁꯤꯗ ꯗꯦꯡꯒꯤ ꯄꯣꯖꯤꯇꯤꯚ ꯑꯣꯏꯔꯕ ꯑꯉꯥꯡ ꯑꯅꯤꯁꯨ ꯂꯥꯌꯦꯡ ꯆꯠꯊꯗꯨꯅ ꯂꯩꯔꯤ꯫ ꯗꯦꯡꯒꯤ ꯄꯣꯖꯤꯇꯤꯚ ꯑꯣꯏꯔꯕꯁꯨ ꯆꯦꯟꯊꯣꯛ ꯆꯦꯟꯁꯤꯟ ꯇꯧꯕ ꯉꯝꯂꯤꯕ ꯄꯦꯁꯦꯟꯠꯁꯤꯡꯗꯤ ꯗꯣꯛꯇꯔꯁꯤꯡꯅ ꯍꯤꯗꯥꯛ ꯂꯥꯡꯊꯛ ꯄꯤꯗꯨꯅ ꯃꯁꯥ ꯃꯁꯥꯒꯤ ꯃꯌꯨꯝ ꯃꯌꯨꯝꯗ ꯄꯣꯊꯥꯗꯨꯅ ꯂꯩꯍꯜꯂꯤ꯫ ꯄ꯭ꯔꯦꯁꯅ ꯐꯪꯕ ꯄꯥꯎ ꯑꯃꯅ ꯍꯥꯏ, ꯗꯦꯡꯒꯤꯒꯤ ꯂꯣꯏꯅꯅ ꯅꯥꯗꯨꯅ ꯃꯣꯔꯦ ꯍꯣꯁꯄꯤꯇꯥꯜ ꯂꯥꯌꯦꯡꯂ ꯂꯥꯛꯈꯤꯕ ꯑꯌꯥꯝꯕ ꯃ꯭ꯌꯥꯟꯃꯥꯔꯗꯒꯤ ꯃꯣꯔꯦꯗ ꯆꯪꯁꯤꯟꯗꯨꯅ ꯂꯩꯕ ꯃꯤꯑꯣꯏꯁꯤꯡꯅꯤ ꯍꯥꯏꯔꯤ꯫ ꯃ꯭ꯌꯥꯟꯃꯥꯔꯒꯤ ꯇꯥꯃꯨꯗꯁꯨ ꯗꯦꯡꯒꯤ ꯂꯥꯏꯅꯥꯅ ꯃꯔꯝ ꯑꯣꯏꯔꯒ ꯃꯤꯑꯣꯏ ꯃꯔꯤ ꯃꯉꯥ ꯂꯩꯈꯤꯗ꯭ꯔꯦ ꯍꯥꯏꯔꯤ꯫ ꯂꯥꯏꯕꯛ ꯊꯤꯕꯗꯤ ꯃꯈꯥ ꯇꯥꯅ ꯗꯦꯡꯒꯤ ꯂꯥꯏꯅꯥꯅ ꯅꯥꯔꯝꯒꯅꯤ ꯍꯥꯏꯅ ꯆꯤꯡꯅꯕꯁꯤꯡꯒꯤ ꯕ꯭ꯂꯗ ꯁꯦꯝꯄꯜꯁꯤꯡ ꯇꯦꯁ ꯇꯧꯅꯕꯒꯤꯗꯃꯛ ꯏꯝꯐꯥꯜ ꯖꯦꯅꯤꯝꯁ ꯑꯃꯁꯨꯡ ꯔꯤꯝꯁꯇ ꯊꯥꯅꯕꯒꯤ ꯄꯥꯝꯕꯩ ꯂꯩꯇꯕꯅ ꯃꯐꯝ ꯑꯗꯨꯗ ꯈꯨꯗꯣꯡꯆꯥꯗꯕ ꯀꯌꯥ ꯃꯥꯌꯣꯛꯅꯔꯤꯁꯨ ꯍꯥꯏꯔꯤ꯫ KNF-Pꯅ KRAꯒꯤ ꯀꯦꯝꯞꯇ ꯂꯥꯟꯗꯥꯈ꯭ꯔꯦ, ꯑꯃ ꯁꯤꯔꯒ ꯑꯅꯤ ꯁꯣꯛꯂꯦ ꯑꯃꯗꯤ ꯌꯨꯝ ꯀꯌꯥ ꯑꯃ ꯃꯩ ꯊꯥꯈ꯭ꯔꯦ ꯍꯥꯏꯔꯤ꯫ ꯅꯍꯥꯟ ꯅꯨꯃꯤꯗꯥꯡ ꯋꯥꯏꯔꯝ ꯄꯨꯡ 5 ꯈꯔ ꯍꯦꯜꯂꯛꯄꯗ ꯀꯥꯡꯄꯣꯛꯄꯤ ꯗꯤꯁꯇ꯭ꯔꯤꯛꯀꯤ K ꯒꯦꯜꯖꯪ ꯁꯕ ꯗꯤꯕꯤꯖꯟꯒꯤ ꯃꯈꯥꯗ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟ ꯀꯣꯟꯕ S ꯒꯦꯜꯖꯪꯗ KNF-Pꯅ KRAꯒꯤ ꯀꯦꯝꯞ ꯑꯃꯗ ꯂꯥꯟꯗꯥꯔꯛꯈ꯭ꯔꯦ꯫ ꯑꯦꯇꯦꯛ ꯑꯁꯤꯗ ꯃꯤꯑꯣꯏ ꯑꯃ ꯁꯤꯕꯒ ꯂꯣꯏꯅꯅ ꯑꯅꯤꯅ ꯁꯣꯛꯂꯦ ꯑꯃꯗꯤ ꯌꯨꯝ ꯀꯌꯥ ꯃꯩ ꯊꯥꯈ꯭ꯔꯦ꯫ ꯑꯃꯔꯣꯝꯗ, ꯀꯨꯀꯤ ꯏꯟꯄꯤ ꯃꯅꯤꯄꯨꯔꯒꯤ ꯆꯦꯔꯣꯜ ꯑꯃꯅꯗꯤ ꯊꯧꯗꯣꯛ ꯑꯁꯤ ꯂꯣꯠꯁꯤꯜꯂꯒ NSCN-IM ꯑꯃꯗꯤ ZUF ꯀꯥꯝꯁꯣꯟ ꯀꯥꯡꯕꯨꯅ ꯆꯠꯊꯕ ꯑꯦꯇꯦꯛꯅꯤ ꯍꯥꯏꯅ ꯃꯔꯥꯜ ꯁꯤꯔꯛꯈꯤ꯫ ꯊꯧꯗꯣꯛ ꯊꯣꯛꯂꯤꯕ ꯈꯨꯜ ꯃꯅꯤꯄꯨꯔ ꯁꯔꯀꯥꯔꯒꯤ ꯒꯦꯖꯦꯠꯇ S ꯀꯦꯟꯖꯪ ꯍꯥꯏꯅ ꯂꯩꯔꯤꯕ ꯃꯐꯝ ꯑꯁꯤ ꯊꯤꯡꯈꯣꯡꯖꯪ ꯍꯥꯏꯅ ꯃꯃꯤꯡ ꯄꯜꯂꯛꯂꯤ꯫ ꯅꯣꯡꯃꯩꯅ ꯄꯥꯟꯗꯨꯅ ꯁꯣꯛꯂꯕ ꯅꯨꯄꯤ ꯑꯗꯨꯒꯤ ꯃꯃꯤꯡ ꯁꯧꯅꯨ ꯀꯤꯞꯒꯦꯟ, ꯆꯍꯤ 56, ꯑꯗꯨꯒ ꯑꯉꯥꯡ ꯑꯗꯨꯅ ꯂꯦꯝꯅꯩꯉꯥ ꯀꯤꯞꯒꯦꯟ, ꯆꯍꯤ 9 ꯀꯧꯏ꯫ ꯃꯈꯣꯏ ꯑꯅꯤꯃꯛ ꯑꯣꯏꯔꯣꯝ ꯊꯪꯕ ꯈꯨꯕꯣꯝ ꯅꯣꯡꯃꯩ ꯃꯔꯨ ꯄꯥꯟꯕꯅꯤ꯫ ꯔꯤꯝꯁ ꯍꯣꯁꯄꯤꯇꯥꯜ ꯂꯥꯌꯦꯡꯂꯛꯈꯤꯕꯅꯤ꯫ ꯂꯣꯏꯅꯅ ꯑꯗꯨꯒ KNA-Pꯅ ꯑꯦꯇꯦꯛ ꯇꯧꯔꯛꯄꯗ ꯃꯃꯤꯠꯇ ꯄꯥꯟꯗꯨꯅ ꯁꯣꯛꯄ KRAꯒꯤ ꯀꯦꯗꯔ ꯑꯃꯗꯤ ꯑꯥꯔꯃꯤꯅ ꯂꯝꯕꯤꯗ ꯄꯨꯔꯛꯄꯗ ꯂꯥꯏꯀꯠꯅꯕ ꯉꯝꯗꯅ ꯁꯤꯈ꯭ꯔꯦ ꯍꯥꯏꯅꯁꯨ ꯄꯥꯎ ꯑꯃꯅ ꯃꯈꯥ ꯇꯥꯅꯁꯨ ꯐꯣꯡꯗꯣꯔꯛꯂꯤ꯫ NRCꯒꯤ ꯃꯇꯥꯡꯗ ꯃꯤꯌꯥꯝꯕꯨ ꯑꯄꯪꯕ ꯁꯤꯕ ꯌꯥꯔꯣꯏ, MP Bimol꯫ ꯂꯩꯉꯥꯛꯅ ꯃꯅꯤꯄꯨꯔꯗ NRC update ꯇꯧꯅꯕ ꯍꯣꯠꯅꯕꯗ NRCꯒꯤ ꯃꯊꯧ ꯇꯥꯕ ꯆꯞ ꯆꯥꯕ ꯗꯥꯇꯥ ꯄꯨꯊꯣꯛꯅꯕ ꯀꯔꯤ ꯊꯕꯛ ꯂꯧꯈꯠꯂꯕꯒꯦ? ꯆꯤꯟꯗ NRC ꯇꯧꯒꯅꯤ ꯍꯥꯏꯅ ꯂꯥꯎꯔꯒ ꯃꯤꯌꯥꯝꯗ ꯑꯄꯪꯕ ꯁꯤꯕꯒꯤ ꯊꯕꯛ ꯇꯧꯕꯤꯒꯅꯨ ꯍꯥꯏꯅ ꯂꯣꯛ ꯁꯚꯥꯒꯤ MP doctor ꯑꯉꯣꯝꯆꯥ ꯕꯤꯃꯣꯜ ꯑꯀꯣꯏꯖꯝꯅꯁꯨ ꯐꯣꯡꯗꯣꯛꯈ꯭ꯔꯦ ꯍꯥꯏꯕ ꯋꯥꯐꯝ ꯑꯃ ꯊꯝꯂꯛꯂꯤ꯫ ꯇꯦꯟꯇꯛꯅ ꯁꯨꯝꯅ ꯃꯌꯥꯝꯅ ꯊꯝꯖꯒꯦ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫